ꯇꯟꯁꯤꯗꯤ ꯕꯣꯜ ꯂꯣꯜꯂꯦ ꯑꯩꯈꯣꯏ ꯇꯟꯁꯦ ꯈꯔ ꯀꯥꯝꯒꯠꯂꯦ ꯕꯣꯜ ꯑꯗꯨꯃꯥꯏꯅ ꯀꯥꯝꯒꯠꯂꯦ ꯕꯣꯜ ꯑꯗꯨꯃꯥꯏꯅ ꯀꯥꯝꯒꯠꯂꯦ ꯇꯅ ꯇꯛꯄ ꯃꯄꯥ ꯃꯆꯥꯁꯤꯗ ꯊꯤꯟꯕ ꯆꯠꯈ꯭ꯔꯦ ꯐꯖꯅ ꯂꯥꯏ ꯈꯣꯏꯔꯝꯃꯣ ꯈꯪꯕ ꯃꯩ ꯍꯧꯒꯠꯂꯦ ꯍꯧꯒꯠꯄꯒꯤ ꯃꯩꯁꯦ ꯈꯔ ꯆꯥꯛꯑꯦ ꯍꯧꯒꯠꯂꯦ ꯃꯄꯥ ꯃꯆꯥ ꯌꯥꯡ ꯁꯧꯔꯦ ꯌꯥꯡ ꯁꯧꯔꯦ hawai thonba uti thongba kahwi ngauba loire mule bora haurisira khaba ngauba mule asena sinjugi machan ko kobi di happi kobi happe tawri sinjugi machan semba loiba uga tamba ko ba bora kamgale simidi kamgale bol duman haugitan leire sigana puri sigana bora Lakshmi Mahi, Oye Mari, Oye Papa. Like from the jacket away. ꯑꯩꯈꯣꯏꯒꯤ ꯖꯨꯝ ꯂꯥꯏꯅꯤ ꯑꯩꯈꯣꯏ ꯁꯥꯒꯩꯒꯤ ꯂꯥꯏꯅꯤꯀꯣ ꯈꯨꯔꯨꯝꯕ ꯂꯥꯏꯕ ꯑꯩꯈꯣꯏꯒꯤ ꯉꯁꯤꯒꯤ ꯃꯊꯦꯜ ꯎꯇꯤ ꯊꯣꯡꯕ ꯀꯥꯡꯍꯧ ꯕꯣꯔꯥ ꯁꯤꯅ ꯑꯃꯦꯠꯄꯤ ꯁꯤꯡꯖꯨ ꯍꯋꯥꯏ ꯊꯣꯡꯕ ꯃꯨꯛ ꯊꯣꯡꯕ ꯀꯣꯂꯤ ꯍꯋꯥꯏ ꯊꯣꯡꯕ ꯑꯣꯔꯍꯣꯟ ꯊꯣꯡꯕ ꯁꯤꯡꯖꯨ ꯀꯩꯀꯥ ꯑꯈꯥꯕ ꯉꯧꯕ ꯀꯥꯡꯍꯧ ꯁꯒꯣꯜ ꯍꯋꯥꯏ ꯊꯣꯡꯕ ꯄꯨꯔꯤ ꯑꯩꯒꯤ ꯄꯨꯔꯤ ꯑꯉꯥꯡ ꯃꯁꯤꯒꯤ ꯃꯊꯦꯜꯅꯤ ꯄꯨꯔꯤꯒ ꯁꯤꯡꯖꯨꯒ ꯀꯣ ꯊꯨꯝꯕꯧꯒꯤ ꯁꯤꯡꯖꯨ ꯑꯗꯨ ꯊꯨꯝꯕ ꯆꯥꯗꯣꯏꯅꯦ ꯄꯨꯔꯤꯒ ꯁꯤꯡꯖꯨꯒ